그들에게 낭보 속질러버 군나이시다 힘이 내리며 푸릅장 앞더니 아이코이 꼭턱 아시다 아소번 농장 어마 얀신두나 마두기 마카다 힝리바 미행 앞더니 농장두나 따뚜로 따라고 미국다 아이사 시비다 나더나 아이코이기 군나이 아시슈 마땀 쭈쁘기 오이나 농장두나 신두로 탐키거들이버니 아시군바 시리바 따라가시다 아이코이부 어삐리바 따티리바 또헛삐리바 깨아싱 아시부 인톡두나 탐라가 따릉따릉바 아이코이 따나 셈자바 아이코이기 군나이 아마 레이나바기다막다 ꯂꯧꯅꯩꯒꯤ ꯇꯥꯜꯂꯛ ꯑꯁꯤꯗ ꯅꯪꯅ ꯊꯥꯡꯖꯤꯜꯂꯛꯂꯤꯕ ꯈꯣꯡꯊꯥꯡ ꯑꯁꯤ ꯀꯔꯤꯅꯣ? ꯑꯩꯈꯣꯏꯒꯤ ꯏꯆꯜꯕꯨ ꯏꯆꯜ ꯑꯣꯏꯅ ꯎꯔꯛꯇ꯭ꯔꯕ, ꯑꯩꯈꯣꯏꯒꯤ ꯏꯆꯦꯕꯨ ꯏꯆꯦ ꯑꯣꯏꯅ ꯑꯃꯗꯤ ꯑꯩꯈꯣꯏꯒꯤ ꯏꯃꯥꯕꯨ ꯏꯃꯥꯅꯤ ꯈꯜꯂꯛꯇ꯭ꯔꯕ, ꯑꯗꯨ ꯑꯣꯏꯔꯕꯗꯤ ꯈꯨꯟꯅꯥꯏ ꯑꯁꯤꯒꯤ ꯇꯨꯡꯒꯤ ꯄꯨꯟꯁꯤ ꯀꯔꯤ ꯑꯣꯏꯔꯛꯀꯅꯤ? ꯂꯧꯕꯨꯛꯇ ꯂꯧꯔꯥꯡ ꯁꯨꯗꯨꯅ ꯂꯩꯕ, ꯄꯥꯠꯇ ꯀꯨꯝꯗꯨꯅ ꯂꯣꯡ ꯈꯣꯜꯂꯤꯕ, ꯏꯟ ꯆꯤꯡꯂꯤꯕ, ꯂꯥꯡ ꯊꯥꯛꯇꯨꯅ ꯉꯥ ꯐꯥꯔꯒ ꯅꯣꯡꯃꯒꯤ ꯆꯔꯥ ꯇꯥꯟꯖꯔꯤꯕ ꯃꯤꯑꯣꯏꯁꯤꯡ ꯑꯁꯤ ꯅꯨꯡꯉꯥꯏ ꯌꯥꯏꯐꯕ ꯋꯥꯠꯇ ꯄꯥꯗꯕ ꯏꯃꯨꯡꯒꯤ ꯃꯤꯑꯣꯏ ꯉꯥꯛꯇꯅꯤ ꯈꯟꯕ꯭ꯔꯥ? ꯃꯈꯣꯏ ꯅꯣꯡꯃꯒꯤ ꯆꯔꯥ ꯅꯣꯡꯈꯨꯟꯅꯅꯕ ꯍꯣꯠꯅꯕꯗ ꯈꯨꯗꯣꯡꯊꯤꯕ ꯀꯌꯥ ꯃꯥꯌꯣꯛꯅꯔꯤ꯫ ꯑꯩꯈꯣꯏꯅ ꯈꯨꯠꯂꯥꯏ ꯄꯥꯏꯗꯨꯅ ꯆꯤꯡꯗ ꯄꯥꯠꯇ ꯇꯤꯟꯐꯝ ꯆꯥꯐꯝ ꯈꯪꯗꯅ ꯂꯩꯔꯤꯕꯁꯤꯒꯤ ꯃꯔꯝ ꯂꯩ꯫ ꯃꯁꯤ ꯅꯍꯥꯛ ꯍꯥꯏꯕ ꯉꯝꯕ꯭ꯔꯥ? ꯅꯍꯥꯛ ꯀꯅꯥꯅꯣ? ꯅꯍꯥꯛ ꯀꯔꯝꯕ ꯐꯤꯕꯝꯗ ꯍꯤꯡꯂꯤ? ꯅꯍꯥꯛ ꯍꯥꯏꯕ ꯉꯝꯕ꯭ꯔꯥ ꯍꯥꯏꯌꯨ꯫ ꯀꯔꯤꯒꯨꯝꯕ ꯅꯍꯥꯛꯅ ꯈꯪꯅ ꯈꯪꯁꯤꯟꯅꯗꯅ ꯈꯨꯟꯅꯥꯏ ꯑꯁꯤꯒꯤ ꯃꯥꯌꯣꯛꯇ ꯊꯥꯡꯖꯤꯜꯂꯛꯄ ꯈꯣꯡꯊꯥꯡ ꯑꯣꯏꯔꯕꯗꯤ ꯅꯍꯥꯛ ꯆꯩꯔꯥꯛ ꯐꯪꯂꯣꯏꯗꯕꯒꯤ ꯃꯔꯝ ꯂꯩꯕ꯭ꯔꯥ? ꯅꯍꯥꯛꯅ ꯊꯥꯡꯖꯤꯜꯂꯛꯂꯤꯕ ꯈꯣꯡꯊꯥꯡ ꯑꯁꯤ ꯈꯨꯟꯅꯥꯏ ꯑꯁꯤꯒꯤ ꯃꯥꯌꯣꯛꯇꯅꯤ꯫ ꯅꯍꯥꯛ ꯆꯩꯔꯥꯛ ꯑꯃꯗꯤ ꯐꯪꯕ ꯇꯥꯏ꯫ ꯆꯩꯔꯥꯛ ꯑꯁꯤ ꯐꯪꯗ꯭ꯔꯤꯉꯩ ꯃꯃꯥꯡꯗ ꯅꯍꯥꯛ ꯀꯔꯤ ꯍꯥꯏꯅꯤꯡꯉꯤ? ꯊꯋꯥꯏꯗꯗꯤ ꯀꯟꯕꯤꯌꯨ꯫ ꯑꯩꯒꯤ ꯄꯤꯛꯂꯕ ꯏꯆꯥ, ꯑꯩꯒꯤ ꯂꯣꯏꯅꯕꯤ, ꯃꯈꯣꯏꯁꯤꯡ ꯑꯗꯨꯒꯤ ꯈꯜꯂꯨꯔꯒꯗꯤ ꯑꯩ ꯍꯤꯡꯕ ꯄꯥꯝꯃꯦ꯫ ꯑꯩ ꯂꯥꯟꯈ꯭ꯔꯦ꯫ ꯏꯔꯥꯜꯒꯤꯗꯃꯛꯇꯗꯤ ꯉꯥꯛꯄꯤꯐꯝ ꯊꯣꯛꯇ꯭ꯔꯕꯅꯤ꯫ ꯃꯤꯑꯣꯏꯕꯒꯤ ꯃꯤꯅꯨꯡꯁꯤ ꯌꯦꯡꯂꯒ ꯑꯩꯒꯤ ꯊꯋꯥꯏꯗꯗꯤ ꯀꯟꯕꯤꯌꯨ꯫ ꯅꯔꯥꯜ ꯑꯗꯨꯕꯨ ꯉꯥꯛꯄꯤꯌꯨ ꯍꯥꯏꯔꯕꯗꯤ ꯄꯥꯔꯇꯤꯒꯤ ꯆꯠꯅ ꯀꯥꯡꯂꯣꯟ ꯃꯇꯨꯡ ꯏꯟꯅ ꯋꯥꯌꯦꯜꯁꯪꯗ ꯋꯥꯌꯦꯟꯕꯒꯤ ꯃꯊꯧ ꯑꯃꯗꯤ ꯆꯪꯏ꯫ ꯂꯝꯍꯦꯜꯂꯕ ꯁꯥꯟꯆꯤꯛꯀꯤ ꯋꯥꯈꯜ ꯑꯗꯨ ꯄꯨꯗꯨꯅ ꯅꯪꯅ ꯅꯟꯖꯥ ꯅꯥꯟꯊꯦꯛ ꯑꯔꯨꯔꯕꯤ ꯃꯩꯇꯩ ꯅꯨꯄꯤꯗꯨꯒꯤ ꯃꯈꯣꯡꯗ ꯇꯨꯗꯨꯅ ꯅꯪꯅ ꯍꯥꯟꯅ ꯍꯥꯏꯖꯋꯥꯔꯣꯜ ꯑꯃꯗꯤ ꯇꯧꯕ ꯇꯥꯏ꯫ ꯃꯗꯨꯗ ꯅꯍꯥꯛꯄꯨ ꯉꯥꯛꯄꯤꯔꯛꯂꯕꯗꯤ ꯅꯍꯥꯛꯅ ꯍꯤꯡꯅꯤꯡꯂꯤꯕꯗꯨ ꯅꯅꯤꯡ ꯊꯨꯡꯒꯅꯤ꯫ ꯑꯗꯨ ꯅꯠꯇ꯭ꯔꯕꯗꯤ ꯅꯍꯥꯛꯀꯤ ꯑꯁꯤꯕ ꯍꯛꯆꯥꯡꯅ ꯄꯥꯠꯀꯤ ꯏꯁꯤꯡ ꯏꯊꯠ ꯂꯤꯄꯣꯝꯗ ꯇꯥꯎꯗꯨꯅ ꯂꯩꯐꯝ ꯊꯣꯛꯏ꯫ ꯇꯤꯚꯤꯗ ꯔꯦꯗꯤꯑꯣꯗ ꯑꯁꯤꯒꯨꯝꯕ ꯂꯨꯖꯗꯕ ꯊꯕꯛ ꯊꯧꯑꯣꯡꯁꯤꯡ ꯑꯁꯤ ꯇꯧꯔꯨꯕꯒꯤ ꯆꯩꯔꯥꯛ ꯆꯩꯊꯦꯡ ꯀꯌꯥ ꯐꯪꯈ꯭ꯔꯕꯅꯤ꯫ ꯑꯗꯨꯕꯨ ꯉꯁꯤꯁꯨ ꯍꯟꯕ ꯂꯩꯇꯦ, ꯀꯤꯕ ꯂꯩꯇꯦ꯫ ꯀꯔꯝ ꯀꯥꯟꯗ ꯋꯥꯈꯜ ꯇꯥꯃꯤꯟꯅꯒꯅꯤ? ꯍꯦ ꯁꯥꯒꯩꯒꯤ ꯃꯇꯥꯟ ꯑꯁꯤꯕ ꯅꯪꯒꯨꯝꯕ ꯀꯌꯥꯁꯤꯡ ꯑꯁꯤꯅ ꯃꯐꯝ ꯈꯨꯗꯤꯡꯗ ꯏꯀꯥꯏꯕ ꯈꯪꯗꯅ ꯆꯣꯡꯈꯠꯂꯛꯂꯕꯗꯤ ꯑꯩꯈꯣꯏꯒꯤ ꯈꯨꯟꯅꯥꯏ ꯑꯁꯤꯗꯤ ꯅꯣꯡꯃ ꯅꯣꯡꯃꯒꯤ ꯃꯁꯛ ꯊꯤꯖꯤꯜꯂꯛꯂꯒꯅꯤ꯫ ꯆꯠꯂꯣ, ꯈꯨꯗꯛ ꯑꯁꯤꯃꯛꯇꯗ ꯅꯪ ꯍꯥꯏꯖꯋꯥꯔꯣꯜ ꯄꯥꯡꯊꯣꯛꯅꯕ ꯊꯧꯔꯥꯡ ꯇꯧ꯫ ꯑꯩꯒꯤ ꯁꯝꯁꯦ ꯀꯛꯊꯠꯂꯒꯦ꯫ ꯑꯩꯒꯤ ꯁꯝꯁꯦ ꯑꯩꯕꯨ ꯌꯥꯝ ꯋꯥꯍꯜꯂꯦ꯫ ꯑꯩꯉꯣꯟꯗ ꯀꯟꯕꯤꯌꯨ! ꯅꯪꯅ ꯑꯩꯉꯣꯟꯗ ꯇꯧꯔꯤꯁꯤꯕꯨ ꯀꯔꯤꯅꯣ? ꯑꯩ ꯀꯩꯗꯧ ꯍꯥꯏꯕꯅꯣ? ꯑꯩ ꯏꯌꯥꯝꯕ, ꯑꯩꯒꯤ ꯉꯥꯛꯄꯤꯐꯝ ꯊꯣꯛꯇ꯭ꯔꯕ ꯏꯔꯥꯜ ꯑꯁꯦ ꯉꯥꯛꯄꯤꯅꯕ ꯍꯥꯏꯖꯔꯤ꯫ ꯑꯩꯉꯣꯟꯗꯕꯨ ꯀꯔꯤꯒꯤ? ꯑꯩꯅ ꯏꯌꯥꯝꯕꯒꯤ ꯂꯧꯔꯤ ꯌꯨꯝꯐꯝꯗ ꯑꯔꯥꯟꯕ ꯈꯣꯡꯊꯥꯡ ꯑꯃ ꯐꯥꯊꯕ ꯉꯝꯗ꯭ꯔꯕ ꯋꯥꯈꯜꯅ ꯊꯥꯡꯖꯤꯜꯂꯨꯔꯦ꯫ ꯏꯔꯥꯜ ꯑꯁꯦ ꯉꯥꯛꯄꯤꯗ꯭ꯔꯕꯗꯤ ꯄꯨꯟꯁꯤ ꯑꯁꯦ ꯏꯈꯝꯅꯒꯅꯤ ꯍꯥꯏꯕꯒꯤ ꯑꯀꯟꯕ ꯋꯥꯐꯝ ꯑꯃꯅ ꯑꯩꯒꯤ ꯏꯊꯛꯇ ꯅꯟꯗꯨꯅ ꯂꯩꯔꯦ꯫ ꯄꯣꯠꯂꯨꯝ ꯑꯁꯦ ꯏꯇꯩꯃ ꯑꯃꯗꯤ ꯇꯥꯗꯅ ꯊꯥꯡꯊꯕꯤꯗꯨꯅ ꯅꯅꯥꯎꯒꯤ ꯊꯋꯥꯏꯗꯗꯤ ꯀꯟꯕꯤꯌꯨ꯫ ꯑꯩ ꯏꯇꯩꯃ ꯑꯃꯗꯤ ꯅꯨꯄꯤ ꯑꯣꯏꯕꯤ ꯑꯃꯠꯇꯗ ꯑꯩ ꯑꯃꯨꯛ ꯍꯟꯅ ꯅꯠꯇꯕ ꯃꯤꯠꯌꯦꯡ, ꯅꯠꯇꯕ ꯋꯥꯈꯜ ꯈꯟꯖꯔꯔꯣꯏ꯫ ꯑꯩ ꯍꯤꯡꯅꯤꯡꯉꯤ ꯇꯥꯗ꯫ ꯅꯪꯃꯛꯅ ꯀꯔꯤꯒꯤꯅꯣ ꯃꯤꯑꯣꯏꯕꯒꯤ ꯋꯥꯈꯜ ꯈꯟꯕ ꯉꯝꯗꯕ ꯁꯥꯔꯝꯆꯠ ꯆꯠꯄ ꯁꯥꯁꯤꯒ ꯑꯣꯟꯁꯤꯟꯅꯗꯨꯅ ꯃꯥꯒꯤ ꯋꯥꯀꯠ ꯇꯥꯕꯤꯔꯤꯕ? ꯂꯣꯏꯅꯕꯤ ꯑꯩꯒꯤ ꯄꯨꯛꯅꯤꯡꯒꯤ ꯏꯍꯨꯜ ꯈꯪꯕꯤꯔꯕꯗꯤ ꯈꯨꯗꯛ ꯑꯁꯤꯃꯛꯇꯗ ꯃꯥꯕꯨ ꯆꯥꯔꯟꯕꯤꯈꯣ꯫ ꯃꯥꯒꯤ ꯃꯁꯛ ꯑꯁꯤ ꯎꯔꯒ ꯑꯩꯕꯨ ꯑꯁꯨꯝꯅ ꯑꯁꯨꯝ ꯀꯩꯗꯧꯗꯨꯅ ꯂꯩꯌꯨ ꯍꯥꯏꯕꯅꯣ? ꯃꯥꯅꯅꯤ ꯑꯩꯕꯨ ꯑꯌꯨꯛ ꯑꯉꯟꯕꯗ ꯑꯩꯒꯤ ꯍꯛꯆꯥꯡꯒꯤ ꯇꯣꯡꯁꯥ ꯄꯨꯝꯅꯃꯛ ꯃꯆꯦꯠ ꯃꯆꯦꯠ ꯐꯛꯇꯨꯅ ꯆꯥꯅꯅꯕ ꯍꯣꯠꯅꯔꯝꯕꯗꯣ꯫ ꯍꯦ ꯁꯥ, ꯅꯪ ꯈꯨꯗꯛ ꯑꯁꯤꯃꯛꯇꯗ ꯃꯐꯝ ꯑꯁꯤ ꯊꯥꯗꯣꯛꯇꯨꯅ ꯆꯠꯈ꯭ꯔꯣ ꯆꯠꯂꯣ꯫ ꯃꯤꯑꯣꯏꯕ ꯍꯥꯏꯕꯁꯦ ꯂꯣꯏꯅ ꯍꯤꯡꯕ ꯖꯥꯠꯅꯤꯀꯣ꯫ ꯀꯨꯃꯥꯔꯒꯤ ꯁꯦꯜ ꯄꯤꯈ꯭ꯔꯕ? ꯄꯤꯗ꯭ꯔꯤ꯫ ꯀꯌꯥꯗꯤ ꯁꯨꯈ꯭ꯔꯦ? 30꯫ ꯄꯤꯊꯣꯛꯈꯤꯕ ꯌꯥꯗ꯭ꯔꯣ? ꯄꯤꯅꯤ ꯀꯩꯗꯧꯔꯒꯦ? ꯁꯨꯝ ꯌꯥꯝꯁꯤꯟꯈꯤꯅꯤ ꯍꯥꯏꯕꯅꯤꯗ꯫ ꯇꯤꯟꯊ꯭ꯔꯣꯛ ꯇꯥꯟꯕꯐꯥꯎ ꯉꯝꯗꯦꯗ ꯑꯩꯁꯦ ꯀꯔꯤꯁꯨ ꯍꯦꯛ ꯀꯥꯟꯅꯗꯦꯗ꯫ ꯈꯨꯡꯒꯪꯗ ꯂꯧꯃꯤ ꯑꯣꯏꯅ ꯄꯣꯛꯂꯨꯕ ꯑꯩꯈꯣꯏꯁꯤꯗꯤ ꯀꯔꯝꯕ ꯀꯥꯟꯗꯅꯣ ꯑꯩꯈꯣꯏꯅ ꯃꯔꯦꯛ ꯃꯍꯥꯎ ꯊꯣꯛꯅ ꯍꯤꯡꯒꯗꯕ ꯅꯨꯃꯤꯠꯇꯨꯕꯣ? ꯌꯥꯝꯅ ꯈꯟꯖꯤꯜꯂꯨꯅꯨꯗ ꯏꯕꯣ. ꯈꯟꯖꯤꯜꯂꯨꯔꯒ ꯁꯝ ꯀꯦꯟꯅꯕꯅꯤ. ꯑꯩꯒꯤ ꯄꯥꯝꯐꯦꯟꯁꯦ ꯄꯦꯡꯕꯗ ꯅꯪ ꯈꯔ ꯌꯥꯎꯕꯤꯔꯣꯀꯣ. ꯇꯦꯃꯅ ꯍꯣꯠꯅꯕꯗꯒꯤ ꯂꯧꯐꯝꯁꯦ ꯁꯅꯥ ꯑꯣꯟꯕꯩ ꯋꯥꯅꯤ. ꯍꯌꯦꯡ ꯂꯧꯄꯨꯗꯨꯅ ꯊꯣꯛ ꯁꯠꯈꯤꯕꯗ ꯂꯣꯏꯔꯦ. ꯁꯝ
Sambot Yahuni Haidanabu, Asungana Kanana Zanagi. Ngana sa lobo sina patro. Hore nusa sagalaglaga wadu sok putia. Hey, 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 hey. Nathandala box the Kaduriba. Iroi kara hora bra. Quire Karapa. Emma, Timpana Trojibo. Bungo, Tade Timpasem Talotose. Nang Tada Simo made Toto. Timpasico Amata Kangro Torisibo. Yung daigi. Ako ni ay busam lolo. Ay kung Pero, Hoi Tim. Ada, kolong siya. Nang sun nang ginapam dah lo mi su merek dendat tilasi kotong te yeng kese. Chidi lai wok na banin.